ꯚꯦꯔꯤ ꯍꯦꯄꯤ ꯆꯩꯔꯥꯎꯕ ꯃꯌꯥꯝ꯫ ꯑꯩ ꯚꯤꯗꯤꯑꯣ ꯅꯝꯕ ꯍꯧꯔꯤꯁꯦ ꯄꯨꯡꯕꯨꯗꯤ ꯊꯦꯡꯉꯦ, ꯄꯨꯡ 10 ꯇꯥꯔꯦꯀꯣ꯫ ꯄꯨꯡ ꯊꯦꯡꯉꯤꯁꯦ ꯑꯇꯩ ꯑꯝꯇ ꯅꯠꯇꯦꯕ, ꯉꯔꯥꯡ ꯑꯩ ꯇꯨꯝꯕ ꯌꯥꯝ ꯊꯦꯡꯉꯦꯕ꯫ ꯄꯨꯡ ꯀꯩꯃꯨꯛ ꯇꯥꯔ ꯃꯥꯜꯂꯦ, ꯄꯨꯡ 3 ꯑꯗꯥꯏꯃꯨꯛ ꯇꯥꯔꯦꯕ꯫ ꯑꯗꯨꯒ ꯀꯩꯅꯣꯗꯣ, ꯅꯣꯡ ꯉꯔꯥꯡ ꯅꯨꯡꯗꯥꯡ ꯈꯥꯛꯄ ꯂꯥꯎꯕ ꯌꯥꯝ ꯀꯟꯅ ꯇꯧꯕꯗ ꯑꯩꯁꯦ ꯀꯤꯕ ꯍꯥꯏꯇꯥꯔꯦ꯫ ꯊꯦꯝꯖꯤꯟꯕꯤꯅꯕꯁꯨ ꯂꯩꯇꯕ꯫ "ꯇꯦ, ꯀꯤꯔꯨꯅꯨ, ꯇꯨꯝꯃꯨ"ꯒ ꯍꯥꯏꯅꯕꯗꯣ꯫ ꯉꯁꯥꯏ ꯄꯨꯡ ꯉꯟꯅꯕꯨꯗꯤ ꯍꯧꯒꯠꯆꯩꯅꯦ ꯑꯩꯁꯨ, ꯄꯨꯡ ꯌꯥꯝ ꯉꯟꯅ ꯄꯨꯡ 7 ꯑꯗꯥꯏ ꯍꯧꯒꯠ ꯃꯥꯜꯂꯦ, ꯇꯨꯝꯕꯅ 3 ꯑꯗꯥꯏ ꯇꯨꯝꯃꯒ꯫ ꯑꯗꯨꯗ ꯑꯩꯈꯣꯏ ꯕꯥ ꯉꯥ ꯀꯩ ꯁꯦꯝ ꯂꯩꯔꯝꯃꯦ꯫ ꯑꯗꯨꯁꯨ ꯚꯤꯗꯤꯑꯣ ꯅꯝꯒꯦ ꯇꯧꯔ ꯅꯝꯗ꯭ꯔꯦ꯫ ꯑꯗꯩ ꯑꯃꯨꯛ ꯑꯩ ꯐꯤ ꯁꯨꯕ ꯈꯣꯠꯄ ꯑꯃꯨꯛ ꯇꯧ ꯂꯩꯔꯦ꯫ ꯑꯗꯣ ꯐꯔꯦ, ꯚꯤꯗꯤꯑꯣꯁꯦ ꯑꯩꯁꯦ ꯑꯣꯏꯗꯣꯏ ꯑꯣꯏꯔꯣꯏꯗꯣꯏ ꯈꯪꯗꯦ ꯉꯁꯤ ꯅꯝꯗꯣꯏꯁꯦ꯫ ꯑꯣꯏꯔꯒꯅ ꯑꯗꯨꯝ ꯄꯨꯂꯞ ꯌꯦꯡꯃꯤꯟꯅꯔꯁꯤ, ꯑꯣꯏꯔꯣꯏꯗꯣꯏ ꯑꯣꯏꯔꯒꯅ ꯊꯥꯒꯠꯂꯛꯑꯔꯣꯏ꯫ ꯑꯦ, ꯃꯤꯅꯨ! ꯃꯕꯨꯛꯁꯦ ꯑꯃꯨꯛ ꯇꯪ ꯂꯩ ꯌꯦꯡꯉꯨ꯫ ꯇꯞ ꯇꯥꯏ ꯆꯥꯁꯤꯜꯂ ꯆꯥꯕ ꯇꯨꯝꯗꯕꯩ꯫ ꯃꯤꯅꯨ! ꯐꯖꯕꯤ! ꯐꯖꯕꯤ ꯂꯣꯏꯔꯦꯍꯦ꯫ ꯐꯖꯕꯤꯁꯦ ꯂꯣꯏꯔꯦ, ꯃꯃꯤꯠꯀꯁꯦ ꯏꯆꯣꯠ ꯆꯣꯠꯂꯗꯅ꯫ ꯇꯨꯝ ꯇꯨꯝ꯫ ꯇꯨꯝ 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 ꯇꯨꯝ꯫ ꯇꯨꯝ ꯇꯨꯝ꯫ ꯁꯤ ꯂꯩꯈꯣꯝꯁꯦ ꯀꯌꯥ ꯀꯩꯅꯣ ꯇꯧꯕꯗꯤ ꯑꯣꯏꯗ꯭ꯔꯦ꯫ ꯑꯩꯗꯤ ꯂꯩꯈꯣꯝ ꯌꯥꯝ ꯄꯦꯛꯑꯔꯣꯏꯗ꯫ ꯍꯥꯏꯗꯤ ꯑꯩꯈꯣꯏꯒꯤ ꯊꯥꯏꯅꯒꯤ ꯀꯥ ꯀꯥ ꯈꯥꯏꯗꯣꯛꯇꯅ ꯋꯥꯜꯒ ꯈꯥꯔ ꯁꯦꯝꯕꯤꯗꯨꯗꯤ ꯇꯧꯗ꯭ꯔꯦꯕ꯫ ꯑꯗꯨꯝ ꯋꯥꯏ ꯇꯩꯊꯣꯛꯑꯒ ꯔꯥꯎꯟ ꯑꯣꯏꯅꯀꯣ, ꯂꯩꯈꯣꯝꯅ ꯈꯔ ꯊꯥꯅ ꯑꯗꯨꯃꯥꯏꯅ ꯑꯣꯏꯅ ꯇꯧꯔꯦ꯫ ꯑꯗꯨꯅ ꯂꯩꯈꯣꯝꯁꯤ ꯌꯥꯝ ꯄꯦꯛꯇ꯭ꯔꯁꯨ ꯌꯥꯗꯣꯏꯅꯤ꯫ ꯂꯩꯈꯣꯝ ꯄꯦꯛꯂꯦ, ꯑꯗꯨꯗꯤ ꯊꯣꯡꯒꯥꯟꯗ ꯇꯩꯕ ꯆꯠꯂꯒꯦ꯫ ꯃꯅꯤꯡꯗ ꯑꯩꯅ ꯆꯪꯉꯛꯄꯗ ꯆꯥꯛꯈꯨꯝꯂꯣꯝꯗ ꯑꯩꯈꯣꯏ ꯆꯦ ꯑꯍꯟꯅꯦ, ꯑꯩꯈꯣꯏ ꯏꯟꯗꯣꯝꯆꯥꯅꯦ꯫ ꯍꯣꯏ, ꯀꯩꯅꯣ, ꯌꯣꯡꯆꯥꯛ ꯀꯟꯅ ꯈꯣꯠꯂꯝꯃꯤ, ꯌꯣꯡꯆꯥꯛ ꯉꯥꯛꯇꯅꯤ꯫ ꯑꯗꯨꯗ ꯀꯩꯅꯣꯗꯤ ꯈꯥꯡ ꯁꯥꯔꯤ꯫ ꯑꯩꯈꯣꯏꯗꯤ ꯁꯨꯝꯕ ꯆꯤꯟꯖꯥꯛ ꯑꯆꯧꯕ ꯊꯣꯡꯉꯛꯑꯗꯤ ꯁꯤꯡꯗ ꯑꯗꯨꯝ ꯊꯣꯡꯉꯦ ꯑꯩꯈꯣꯏꯗꯤ꯫ ꯕꯤꯀꯣꯁ ꯁꯤꯡꯅ ꯍꯥꯎꯕ ꯌꯥꯝ ꯍꯦꯟꯕ ꯍꯥꯏꯇꯥꯔꯦ꯫ ꯄꯪꯍꯥꯏ ꯍꯥꯏꯖꯤꯜꯂꯣꯏ꯫ ꯁꯤꯗꯅ ꯀꯣꯕꯤ ꯁꯥꯛ ꯂꯩꯔꯦ꯫ ꯁꯤꯗ ꯆꯥꯕ ꯂꯣꯏꯔꯦ꯫ ꯎꯇꯤꯁꯦ ꯐꯨꯠꯂꯔꯣꯏꯒꯦ꯫ ꯁꯤꯁꯇꯔ, ꯃꯈꯨꯝ ꯑꯝꯇ ꯍꯥꯡꯗꯣꯔꯛꯑꯣ꯫ ꯎꯇꯤ ꯃꯈꯨꯝ ꯑꯃ ꯍꯥꯡꯗꯣꯔꯛꯑꯣ꯫ ꯎꯁꯔꯝꯒꯦ, ꯁꯤꯁꯇꯔ, ꯂꯥꯛꯑꯣ꯫ ꯑꯩ ꯈꯨꯠ ꯂꯩꯈꯣꯝ ꯂꯣꯏ ꯄꯥꯏꯔꯦ꯫ ꯎꯔꯔꯣꯏꯌꯦ꯫ ꯎꯔꯨꯗꯕ꯫ ꯅꯪ ꯐꯣꯟꯗꯣ ꯐ꯭ꯂꯥꯁ ꯑꯝꯇ ꯀꯥꯞꯁꯤꯜꯂꯛꯑꯗꯤ꯫ ꯍꯣꯏ, ꯍꯣꯏ, ꯑꯗꯨꯗꯤ ꯀꯩ ꯎꯄꯥꯏ ꯂꯩ? ꯐꯖꯅ ꯎꯠꯂꯝꯗ꯭ꯔꯦ꯫ ꯑꯩꯈꯣꯏ ꯕꯥꯅ ꯇꯩꯕ ꯍꯧ ꯂꯩꯔꯝꯃꯦ ꯈꯔ ꯈꯔ꯫ ꯑꯩꯈꯣꯏ ꯕꯥꯅ ꯇꯩꯁꯤꯗꯤ ꯌꯥꯝ ꯆꯨꯝꯅ ꯏꯁꯤꯡꯗ ꯇꯧꯔ ꯇꯩꯕꯅꯤꯗ꯫ ꯑꯗ ꯑꯩꯅ ꯑꯃꯨꯛ, "ꯚꯥꯏ, ꯑꯩ ꯊꯕꯛ ꯐ ꯁꯥꯒꯦ ꯚꯤꯗꯤꯑꯣꯗ, ꯑꯩ ꯇꯩꯔꯒꯦꯅ" ꯑꯃꯨꯛ ꯃꯨꯜꯍꯧꯔꯤꯅꯤ꯫ ꯍꯣꯔꯦꯟ ꯊꯥꯕꯜ ꯆꯣꯡ ꯆꯠꯂꯝꯗꯥꯏꯁꯤꯗ ꯈꯨꯠꯁꯦ ꯂꯩꯈꯣꯝ ꯑꯃꯨꯛ ꯇꯩꯁꯟꯗꯅ ꯀꯩ ꯂꯣꯏ ꯆꯨꯔꯅꯦꯃꯦ꯫ ꯈꯨꯠꯄꯨꯗꯤ ꯎꯗꯧꯗꯤ ꯅꯠꯇꯦ, ꯍꯣꯔꯦꯟ ꯎꯗꯣꯏ ꯁꯛꯇ ꯈꯛꯇꯅꯤ꯫ ꯁꯛꯇ ꯍꯥꯏꯔꯒ ꯊꯥꯕꯜ ꯆꯣꯡꯕꯁꯦ ꯑꯩ ꯀꯨꯏꯔꯦꯕ ꯆꯣꯡꯈꯤꯗꯕ꯫ 2018ꯗ ꯆꯣꯡ ꯆꯠꯂꯦ꯫ ꯑꯗꯨꯒ ꯍꯩꯔꯣꯛꯀ ꯋꯥꯡꯖꯤꯡꯒꯗ ꯂꯦꯛꯄ ꯆꯠꯂꯤ, ꯑꯩꯈꯣꯏ ꯏꯅꯥꯎꯄꯥ ꯂꯩꯌꯦꯅ ꯃꯣꯏꯔꯣꯝꯗ꯫ ꯑꯗꯨꯁꯨ ꯑꯩ ꯏꯊꯤ ꯅꯨꯡꯉꯥꯏ ꯆꯣꯡꯉꯛꯇ꯭ꯔꯦ, ꯑꯗꯨꯝ ꯌꯦꯡꯕꯣꯏ ꯀꯩꯕꯣꯏ ꯇꯧꯔ ꯂꯥꯛꯑꯦ꯫ ꯑꯗꯨꯅ ꯑꯔꯣꯏꯕ ꯑꯗꯨꯝ ꯑꯣꯏꯈ꯭ꯔꯦꯕ ꯊꯥꯕꯜꯁꯦ꯫ ꯑꯗꯨꯒ ꯍꯟꯗꯛ 2025ꯀꯤ ꯍꯨꯝꯅꯤ ꯆꯟꯕꯒ ꯑꯔꯣꯏꯕ ꯅꯨꯃꯤꯠꯀꯁꯤꯒ ꯆꯣꯡꯉꯦꯕ꯫ ꯍꯥꯏꯗꯤ ꯀꯨꯏꯔꯕ ꯇꯨꯡꯗ꯫ ꯀꯃꯥꯏꯅ ꯇꯧꯔ ꯊꯥꯕꯜꯁꯦ ꯂꯦꯞꯈ꯭ꯔꯤꯅꯣ ꯍꯥꯏ ꯀꯥꯟꯗ, ꯊꯥꯕꯜ ꯆꯣꯡ ꯆꯪꯉꯒ ꯂꯩꯁꯥꯕꯤ ꯄꯥꯏꯕꯁꯦ ꯄꯥꯛ ꯄꯥꯏꯒꯟꯗꯦꯕ꯫ ꯑꯗꯨ ꯄꯥꯏꯕ ꯆꯪꯕ ꯅꯨꯃꯤꯠꯁꯤꯗ, ꯑꯍꯥꯟꯕ ꯄꯥꯏꯖꯕ ꯆꯪꯕ ꯅꯨꯃꯤꯠꯁꯤꯗ ꯂꯩꯁꯥꯕꯤꯈꯩꯁꯦ ꯁꯥꯎꯗꯤ ꯁꯥꯎꯗꯕ, ꯃꯁꯛꯇꯣ ꯁꯥꯎꯕꯒꯤ ꯁꯛꯇꯤ ꯎꯠꯇꯦꯕ ꯃꯣꯏꯗꯣ꯫ ꯑꯩꯗꯣ ꯐꯖꯃꯟꯕꯗꯨꯗ꯫ ꯃꯣꯏꯒ ꯂꯝꯕꯥ ꯄꯥꯕ ꯌꯥꯔꯣꯏꯅ ꯈꯟꯕꯒꯤꯔ ꯀꯩꯅꯣꯗꯤ ꯈꯪꯗꯦ, ꯅꯣꯛꯐꯦꯠ ꯅꯣꯛꯐꯦꯠ ꯇꯧꯔꯝꯕꯗ ꯍꯦꯛꯇ ꯑꯩꯅ ꯄꯥꯏꯕꯁꯦ ꯊꯥꯗꯔꯝꯕꯗ ꯍꯦꯛꯇ ꯆꯠꯈꯤꯕ꯫ ꯅꯨꯡꯉꯥꯏꯇ꯭ꯔꯦꯅꯦ꯫ ꯍꯥꯏꯗꯤ ꯚꯥꯞ ꯇꯥꯍꯜꯂꯝꯗꯕꯗꯣ꯫ ꯅꯪꯗꯤ, ꯗꯥ ꯃꯨꯖꯥꯎ, ꯅꯪꯗꯤ ꯌꯥꯝ, ꯍꯥꯏꯗꯤ ꯃꯤꯡ ꯈꯪꯗ꯭ꯔꯁꯨ ꯑꯗꯨꯝ ꯀꯧꯁꯤꯜꯂꯛ ꯌꯥꯏꯗꯅ꯫ "ꯗꯥ ꯃꯨꯖꯥꯎ, ꯅꯪꯗꯤ ꯑꯩꯒ ꯊꯥꯕꯜ ꯆꯣꯡꯃꯤꯟꯅꯕ ꯄꯛꯆꯔꯣꯏ" ꯀꯥꯏꯅ꯫ ꯍꯥꯏꯗꯤ ꯀ꯭ꯂꯦꯔꯤꯐꯥꯏ ꯇꯧꯔꯝꯃꯒꯗꯤ ꯅꯨꯡꯉꯥꯏꯒꯗꯕꯅꯦꯕ꯫ ꯑꯗꯨꯁꯨ ꯀꯔꯤꯝ ꯍꯥꯏꯔꯝꯗꯦ꯫ ꯅꯣꯛꯐꯦꯠ ꯅꯣꯛꯐꯦꯠ ꯇꯧꯔꯝ ꯊꯣꯛꯈꯤꯕꯗꯨꯗꯗꯤ ꯑꯩꯁꯦ, ꯑꯁ, ꯑꯩꯁꯦ ꯊꯥꯕꯜ ꯆꯣꯡꯕꯁꯦ ꯑꯩꯒ ꯌꯥꯝ ꯄꯛꯅꯗ꯭ꯔ ꯃꯥꯜꯂꯦ, ꯑꯩꯁꯦ ꯐꯖꯃꯟꯂ ꯃꯥꯜꯂꯦꯅ ꯑꯩꯁꯦ ꯋꯥꯈꯜ ꯅꯨꯡꯉꯥꯏꯇꯕꯗꯤ ꯑꯗꯨꯝ ꯆꯠꯈꯤꯗ꯭ꯔꯦꯕ꯫ ꯁꯣꯔꯣꯛꯅꯤꯅ ꯒꯥꯔꯤꯗꯤ ꯈꯔ ꯑꯗꯨꯝ ꯊꯧꯔꯦꯀꯣ, ꯍꯥꯏꯋꯦꯅꯤꯅ꯫ ꯃꯈꯣꯟꯁꯦ ꯇꯥꯔꯝꯗꯕ꯭ꯔꯥ ꯈꯪꯄꯣꯟꯇꯦ, ꯍꯣꯔꯦꯟ ꯗꯕꯤꯡꯒꯗꯤ ꯇꯧꯔꯣꯏ꯫ ꯑꯗꯨꯒ ꯍꯟꯗꯛꯀꯤ ꯊꯥꯕꯜꯁꯦ, ꯌꯥꯎꯁꯪꯒꯤꯁꯦ ꯐꯖꯅ ꯆꯣꯡꯍꯧꯗ꯭ꯔꯕꯅꯤꯅ, ꯍꯣꯔꯦꯟ ꯆꯩꯔꯥꯎꯕ ꯅꯨꯃꯤꯠꯀꯤ ꯑꯩꯈꯣꯏ ꯊꯥꯕꯜꯁꯦ ꯍꯣꯔꯦꯟꯁꯦ ꯆꯠꯁꯦ ꯁꯤꯅꯤ ꯍꯥꯏꯅꯩꯁꯦ, ꯍꯦ ꯃꯣꯏꯕꯥꯅꯤꯁꯦ꯫ ꯑꯗꯣ ꯈꯪꯗꯦ, ꯑꯊꯤꯡꯕ ꯂꯩꯒꯦꯔꯥ ꯂꯩꯔꯣꯏꯒꯦꯔꯥ ꯈꯪꯗꯦ, ꯊꯦꯠ ꯊꯧꯖꯤꯜꯂꯅꯤ꯫ ꯖꯒꯥꯁꯤꯕꯨꯗꯤ ꯍꯥꯏꯗꯣꯛꯆꯔꯔꯣꯏ, ꯒꯥꯏꯁ꯫ ꯂꯝꯕꯤꯁꯦ ꯃꯁꯥ ꯈꯔ ꯇꯣꯡꯕ ꯌꯥꯗꯤ ꯌꯥꯗ꯭ꯔꯦ, ꯅꯥꯀꯜꯂꯣꯝꯁꯦ ꯈꯔ ꯄꯩꯊꯔꯦ꯫ ꯑꯗꯨꯕꯨ ꯌꯥꯔꯦ, ꯁꯤꯗ ꯗꯥꯏꯔꯦꯛ ꯊꯥꯗꯧ ꯅꯠꯇꯦ, ꯍꯣꯔꯦꯟ ꯂꯥꯎꯋꯣ ꯀꯩꯅꯣ ꯇꯧꯔ ꯊꯥꯗꯣꯏꯅꯤꯅ꯫ ꯌꯥꯔꯦ, ꯌꯥꯝ ꯐꯖꯔꯦ꯫ ꯄꯥꯛꯂꯞ ꯇꯧꯔꯦ ꯑꯩꯒꯤ ꯃꯥꯏꯗꯧꯅ꯫ ꯑꯩꯈꯣꯏꯗꯤ ꯁꯣꯔꯣꯛ ꯆꯠꯄ ꯃꯤꯕꯨ ꯅꯝꯃꯦ, ꯅꯦꯕꯤꯇꯥ ꯁꯥꯎꯗꯦ ꯍꯧꯖꯤꯛꯀꯥꯟꯗꯤ꯫ ꯀꯩꯅꯣꯝ ꯍꯦꯛ ꯇꯧꯕꯁꯤ ꯚꯤꯗꯤꯑꯣ ꯉꯥꯛꯇꯅꯦ ꯑꯩꯗꯤ ꯑꯗꯨꯝ꯫ ꯇꯜꯂꯤꯗ꯫ ꯁꯣꯝꯗꯁꯨ ꯑꯩꯈꯣꯏ ꯏꯅꯥꯎꯄꯥ, ꯑꯩꯈꯣꯏ ꯀꯀꯥ ꯍꯣꯏ ꯃꯆꯥꯈꯩ ꯌꯥꯝ ꯀꯟꯅ ꯁꯦꯝꯃꯤ꯫ ꯑꯗꯨꯕꯨ ꯃꯣꯏꯅ ꯁꯦꯝꯒꯦꯅ ꯁꯦꯝꯕ ꯀꯌꯥꯝ ꯐꯖꯅ ꯁꯦꯝꯃꯝꯒꯅꯤ ꯍꯥ? ꯑꯩꯅ ꯇꯧꯔꯛꯄꯅ ꯍꯦꯛꯇ ꯑꯗꯨꯝ ꯃꯆꯨ ꯇꯥꯕ, ꯐꯖꯕ, ꯏꯪꯕ, ꯂꯦꯝꯕ ꯍꯦꯜꯂꯛꯀꯅꯦꯕ꯫ ꯐ꯭ꯔꯦꯝ ꯅꯨꯡꯒꯗꯤ ꯆꯟꯗ꯭ꯔꯦꯀꯣ ꯉꯁꯥꯏ ꯍꯥꯏꯕꯗꯣ, ꯐ꯭ꯔꯦꯝ ꯅꯨꯡꯒ ꯆꯟꯕꯗꯨꯗꯤ ꯇꯧꯔꯣꯏꯒꯦ꯫ ꯍꯥꯏꯗꯤ ꯀꯩꯗꯧꯔꯨꯅꯤ ꯐ꯭ꯔꯦꯝꯒ ꯆꯟꯖꯜꯂꯣꯏꯗ꯭ꯔꯣ? ꯍꯥꯏꯗꯤ ꯂꯥꯏ ꯀꯣꯛ ꯉꯥꯎꯅꯤꯕ꯫ ꯅꯥꯀꯟꯒ ꯆꯦꯟꯊꯩꯁꯤꯗꯤ ꯏꯁꯤꯡꯅꯤꯀꯣ, ꯑꯩꯈꯣꯏ ꯕꯥꯅ ꯏꯁꯤꯡ ꯈꯤꯛꯑꯝꯕ ꯖꯒꯥ ꯑꯣꯏꯕꯩꯅꯤ꯫ ꯑꯩꯅ ꯇꯩꯕꯗ ꯆꯦꯟꯊꯕ ꯅꯠꯇꯦ꯫ ꯌꯥꯝ ꯔꯥꯎꯟ ꯇꯥꯗꯦꯒ ꯍꯥꯏꯔꯛꯀꯅꯨꯀꯣ꯫ ꯔꯥꯎꯟ ꯅꯠꯇꯦꯕ ꯑꯩ ꯇꯩꯔꯤꯁꯦ꯫ ꯐꯔꯦ, ꯑꯗꯨꯗꯤ ꯁꯤ ꯁꯦꯝꯕ ꯂꯣꯏꯔꯒ ꯆꯪꯉꯒꯦ꯫ ꯏꯔꯨꯒ ꯀꯩꯝꯇ ꯂꯨꯊꯣꯛ ꯆꯠꯂꯨꯈꯤꯒꯦ꯫ ꯏꯔꯨꯂꯨꯕꯗꯤ ꯚꯤꯗꯤꯑꯣꯗ ꯍꯥꯞꯄꯣꯏꯗ꯫ ꯏꯀꯥꯏꯌꯦꯕ꯫ ꯃꯥꯅ ꯉꯥ ꯊꯣꯡꯕ ꯍꯧꯖꯤꯜꯂꯛꯑꯦ꯫ ꯉꯁꯥꯏ ꯈꯥꯡ ꯁꯥꯍꯧꯕ ꯈꯥꯡꯗꯨꯅꯤꯀꯣ ꯁꯤꯁꯦ꯫ ꯃꯁꯛꯁꯦ ꯉꯥꯏꯍꯥꯛ ꯂꯩꯔ ꯐꯖꯍꯜꯂꯛꯀꯦ, ꯏꯐꯦꯛ ꯀꯩꯀꯩ ꯈꯔ ꯍꯥꯞꯆꯜꯂꯒ꯫ ꯏꯐꯦꯛ ꯅꯠꯇꯦ, ꯉꯧꯕꯗ ꯉꯥꯏꯔꯤꯅꯤ꯫ ꯀꯩꯅꯣ ꯇꯧꯕꯗ ꯏꯃꯥ, ꯑꯩꯁꯨ ꯈꯪꯉꯤ ꯀꯩꯗꯧꯔꯒꯦ? ꯑꯩ ꯐꯥꯒꯤ ꯇꯧꯕꯁꯤ ꯏꯃꯥ, ꯑꯁꯨꯛ ꯀꯨꯏ ꯂꯩꯃꯤꯟꯅꯔꯒ ꯏꯃꯥ, ꯑꯩ ꯐꯥꯒꯤ ꯇꯧꯕ ꯈꯪꯗ꯭ꯔꯗꯤ ꯂꯣꯏꯔꯦ꯫ ꯌꯣꯡꯆꯥꯛꯁꯦ ꯂꯣꯏꯗꯦꯀꯣ, ꯌꯣꯡꯆꯥꯛꯁꯦ ꯈꯦꯠꯂꯤꯈꯩ ꯂꯣꯏꯗꯦ꯫ ꯃꯃꯤꯠꯁꯤ ꯇꯣꯡꯉꯦ, ꯀꯅꯥ ꯃꯥꯜꯂꯤ? ꯃꯃꯤꯠ ꯈꯨꯇꯣꯡꯁꯦ ꯑꯩꯈꯣꯏ ꯄꯥꯔꯇꯤ ꯃꯔꯛꯇ ꯃꯃꯤꯠ ꯇꯣꯡꯕ ꯃꯥꯟꯕ ꯈꯔ ꯌꯥꯎꯋꯦ꯫ ꯁꯤꯗꯅ ꯑꯩꯈꯣꯏ ꯑꯗꯨꯝ ꯊꯥꯏꯅꯒꯤ ꯃꯨꯛꯕꯥꯡ ꯈꯔ ꯇꯧꯃꯤꯟꯅꯔꯝꯕꯗꯨꯅꯦꯒ꯫ ꯃꯥꯁꯨ ꯑꯩꯅ ꯃꯨꯛꯕꯥꯡ ꯇꯧꯈꯤꯗꯕꯗꯩ ꯃꯊꯋꯥꯏꯁꯦ ꯀꯌꯥ ꯅꯨꯡꯉꯥꯏꯖꯗꯗꯅ ꯑꯩꯈꯣꯏ ꯂꯥ ꯍꯤꯟꯖꯥꯡ ꯁꯦꯝꯕ ꯌꯥꯎꯔꯝꯃꯤ꯫ ꯀꯣꯕꯤ ꯁꯥꯛ ꯃꯆꯨꯁꯤ ꯀꯩꯅꯣ? ꯌꯦꯜꯂꯣ ꯑꯣꯏꯗ꯭ꯔꯤꯁꯤ ꯀꯩꯅꯣ? ꯌꯦꯜꯂꯣ ꯑꯣꯏ ꯀꯩꯅꯣ ꯁꯤꯗ ꯐꯣꯟꯗꯣ꯫ ꯑꯣ, ꯀꯦꯃꯦꯔꯥ ꯂꯩꯁꯛ ꯀꯥꯊꯣꯛꯑꯒꯦ꯫ ꯑꯗꯨꯒ ꯁꯤꯗꯅ ꯀꯩꯅꯣ ꯂꯩꯔꯦ, ꯑꯩꯈꯣꯏꯒꯤ ꯉꯥꯔꯤꯡꯈꯥ ꯀꯥꯡꯍꯧ ꯀꯟꯅ ꯉꯧꯔꯤꯀꯣ꯫ ꯀꯥꯡꯍꯧꯒꯤ ꯃꯌꯥꯝꯅꯦ ꯁꯤ꯫ ꯆꯥꯛꯈꯨꯝꯒꯁꯦ ꯏꯁꯤꯡ ꯃꯌꯥꯝꯅ ꯅꯣꯏ ꯇꯧꯕꯒꯤ ꯏꯁꯤꯡ ꯃꯌꯥꯝ ꯂꯣꯏ ꯀꯩꯅꯣ ꯇꯧꯔꯦ, ꯂꯥꯛꯑꯦ, ꯅꯣꯏ ꯍꯣꯔꯦꯟ ꯋꯥꯏ ꯇꯩꯔꯝꯒꯗꯕ꯫ ꯑꯁꯤ ꯈꯥꯡꯁꯤꯒ ꯆꯥꯟꯅꯔꯤ꯫ ꯑꯩꯈꯣꯏ ꯁꯨꯃꯥꯏꯅ ꯇꯧꯍꯟꯁꯤ꯫ ꯂꯣꯛꯑꯝꯗꯥꯏ ꯀꯧꯔꯛꯑꯣꯅ ꯍꯥꯏꯔꯝꯕꯅꯤ, ꯑꯗꯣ ꯀꯧꯔꯛꯇ꯭ꯔꯦ꯫ ꯑꯩꯈꯣꯏ ꯕꯥꯅ ꯊꯥꯗꯣꯛꯄ ꯂꯣꯏ ꯂꯩꯔꯝꯃꯦ꯫ ꯏꯁꯤꯡ ꯒ꯭ꯂꯥꯁ ꯆꯥꯎꯋꯦꯍꯦ, ꯑꯗꯨꯒ ꯆꯥꯛ ꯊꯥꯗꯣꯛꯏꯁꯤꯗꯤ ꯌꯥꯝꯗꯦꯅ ꯁꯥꯎꯕ ꯈꯪꯄꯣꯟꯇꯦ꯫ ꯑꯩꯁꯦ ꯀꯃꯦꯟꯁꯦ ꯍꯟꯕꯗꯁꯨ ꯋꯥꯔꯦ꯫ ꯑꯗꯨꯝ ꯑꯩ ꯍꯟꯗꯤ ꯌꯥꯝ ꯍꯜꯂꯕꯅꯦ꯫ ꯍꯣꯝ ꯇꯨꯔ ꯇꯧꯕꯤꯔꯣ ꯍꯥꯏꯕꯗꯣ, ꯑꯩ ꯌꯨꯝ ꯀꯩꯀꯩ ꯎꯠꯊꯣꯛꯄ ꯏꯀꯥꯏꯕ ꯑꯝꯇ ꯅꯠꯇꯦꯀꯣ꯫ ꯑꯩ ꯌꯨꯝꯗꯤ ꯄꯪꯎꯠ ꯎꯠꯂꯦ, ꯍꯦꯝꯕꯣꯏ ꯏꯁꯀꯤꯠꯇꯁꯨ ꯑꯗꯨꯝ ꯑꯩꯈꯣꯏ ꯀꯥꯒ ꯄꯪꯌꯥꯎ ꯌꯥꯎꯕꯅꯦ, ꯑꯗꯨꯝꯕꯒꯤ ꯀꯩꯝꯇꯒꯤ ꯅꯠꯇꯦ꯫ ꯄ꯭ꯔꯥꯏꯚꯦꯁꯤ ꯍꯥꯏꯇꯥꯔꯦꯅꯦ꯫ ꯍꯥꯏꯗꯤ ꯌꯨꯝ ꯎꯠꯊꯣꯛꯄꯗꯗꯤ ꯀꯩꯗꯧꯕ ꯏꯀꯥꯏꯔꯨꯅꯤ? ꯍꯥꯏꯗꯤ ꯌꯨꯝ ꯐꯖꯗꯦ ꯈꯣꯠꯇꯦ, ꯊꯤꯕꯒꯤ ꯎꯠꯅꯤꯡꯗ꯭ꯔꯤꯅꯦ ꯀꯥꯏꯅ ꯈꯜꯂꯝꯕꯁꯨ ꯌꯥꯏꯕꯀꯣ꯫ ꯑꯗꯨꯒꯤ ꯅꯠꯇꯦ, ꯑꯩ ꯌꯨꯝ ꯁꯥꯔꯒ ꯐꯖꯔꯒꯁꯨ ꯎꯠꯂꯣꯏꯕ, ꯎꯠꯂꯒꯁꯨ ꯃꯇꯦꯛ ꯃꯇꯦꯛ ꯇꯪꯒ ꯎꯠꯂ ꯇꯣꯛꯀꯅꯦꯕ, ꯐꯨꯜ ꯀꯩꯁꯨ ꯎꯠꯂꯣꯏꯕ꯫ ꯍꯥꯏꯗꯤ ꯍꯣꯝ ꯇꯨꯔꯁꯤ ꯄꯥꯛ ꯑꯩ ꯇꯧꯔꯛꯑꯔꯣꯏꯅ ꯈꯜꯂꯦ ꯍꯥꯏꯇꯥꯔꯦꯅꯦ꯫ ꯍꯥꯏꯗꯤ ꯐꯔꯛ ꯇꯥꯕ ꯌꯥꯎꯅꯔꯦꯕ꯫ ꯑꯩ ꯁꯤꯁꯦ ꯍꯥꯏꯕꯨꯗꯤ ꯍꯥꯏꯅꯤꯡꯗꯦ, ꯑꯗꯨ ꯍꯥꯏꯔꯒꯦ꯫ ꯍꯥꯏꯗꯤ ꯇꯨꯝ ꯍꯧꯒꯠꯂꯛꯄꯗ, ꯃꯤꯀꯞ ꯊꯣꯛꯂꯛꯄꯗ ꯑꯩ ꯐꯃꯨꯡ ꯃꯃꯥꯡꯗ ꯃꯤ ꯂꯦꯞ ꯂꯩꯔꯝꯃꯗꯤ ꯕꯦꯔꯥ ꯀꯥꯗ꯭ꯔꯣ? ꯍꯥꯏꯗꯤ ꯍꯣꯏ, ꯑꯗꯨꯝꯕ ꯃꯌꯥꯝꯒꯤꯁꯨ ꯈꯔ ꯈꯜꯂꯦ꯫ ꯑꯗꯨꯒ ꯑꯩ ꯇꯧꯔꯔꯣꯏꯅ ꯈꯜꯂꯦ꯫ ꯑꯩ ꯀꯃꯦꯟꯗꯁꯨ ꯃꯌꯥꯝ ꯑꯗꯨꯝ ꯍꯥꯏꯖꯕꯅꯤꯀꯣ, ꯑꯩ ꯇꯧꯔꯔꯣꯏ꯫ ꯑꯩ ꯌꯨꯝ ꯎꯠꯊꯣꯛꯄ ꯏꯀꯥꯏꯕꯒꯤꯗꯤ ꯅꯠꯇꯦ, ꯌꯨꯝꯗꯤ ꯑꯗꯨꯝ ꯄꯪꯎ ꯎꯏꯁꯤꯅꯤ, ꯀꯩꯁꯨ ꯀꯥꯏꯗꯦ꯫ ꯑꯗꯨꯕꯨ ꯈꯔ ꯂꯣꯠꯁꯜꯂꯒꯦꯕ, ꯍꯥꯏꯗꯤ ꯄ꯭ꯔꯥꯏꯚꯦꯁꯤꯗ ꯈꯔ ꯁꯣꯛꯑꯕ ꯍꯥꯏꯇꯥꯔꯦ꯫ ꯑꯩꯈꯣꯏꯁꯦ ꯌꯥꯁꯤꯗꯤ ꯁꯥꯡꯉꯦ, ꯍꯥ? ꯊꯥꯡꯗꯣꯛꯀꯦ꯫ ꯀꯩꯗꯧꯒꯦ ꯑꯗꯨꯕꯣ? ꯆꯥꯕ ꯍꯧꯕ ꯇꯧ ꯂꯩꯔꯝꯃꯦ ꯃꯌꯥꯝ꯫ ꯑꯩꯅ ꯀꯟꯅ ꯃꯄꯥꯟꯗ ꯐꯤ ꯁꯨ ꯂꯩꯔꯤꯉꯩꯗ꯫ ꯑꯩꯈꯣꯏꯗ ꯀꯧꯔꯝꯕꯩ ꯋꯥꯈꯜ ꯑꯝꯇ ꯂꯩꯅꯗꯦ꯫ ꯑꯇꯩꯗꯤ ꯍꯟꯗꯛ ꯆꯥꯗꯣꯏꯁꯦ ꯁꯤ ꯇꯦꯡꯀꯣꯠꯀꯤꯁꯤ ꯆꯥꯔꯅꯤ꯫ ꯆꯝꯐꯨꯠ ꯂꯩꯔꯦ꯫ ꯄꯥꯐꯣꯔ ꯀꯩꯗꯩ ꯄꯨꯈꯝꯁꯤꯗꯤ ꯊꯤꯕꯣꯡ ꯆꯥꯎ ꯄꯨꯈꯝꯗ ꯇꯧꯔꯦ꯫ ꯑꯩ ꯅꯠꯇꯦ, ꯅꯁꯤ ꯏꯆꯥ ꯆꯦꯜꯂꯤ ꯐꯤꯕꯝ ꯀꯥꯏ ꯃꯤ ꯄꯪꯉꯝ ꯅꯝꯁꯤꯜꯂꯛꯀꯅꯣ ꯑꯗꯨ꯫ ꯉꯥꯎꯗꯦ ꯃꯤ ꯐꯤꯕꯝ ꯀꯥꯏ, ꯑꯩꯈꯣꯏꯗꯤ ꯀꯌꯥ ꯐꯖꯒꯦ? ꯑꯩꯈꯣꯏ ꯍꯦꯔꯣ ꯃꯥꯟꯕ꯭ꯔꯣ? ꯅꯣꯏꯅ ꯅꯣꯏꯕꯅꯦ꯫ ꯏꯃꯥꯏ꯫ ꯅꯥꯀꯣꯡꯗ ꯅꯦꯈꯥꯏꯅꯅꯤꯀꯣ꯫ ꯑꯩꯈꯣꯏꯁꯦ ꯃꯔꯨ ꯑꯣꯏꯕ ꯍꯤꯟꯖꯥꯡ ꯑꯃ ꯌꯥꯎꯗꯦ ꯀꯩꯗꯧꯔꯒꯦ? ꯉꯁꯥꯏꯗꯩ ꯑꯩꯅ ꯂꯨꯝꯕꯁꯦ ꯁꯤꯗ꯫ ꯅꯠꯇꯦ, ꯎꯇꯤꯕꯨ ꯃꯔꯨ ꯑꯣꯏꯕ ꯍꯤꯟꯖꯥꯡꯂꯣ? ꯂꯩꯇꯦ, ꯃꯔꯨ ꯑꯣꯏꯕꯗꯤ꯫ ꯃꯥꯏ ꯆꯥꯛꯈꯣꯝꯈꯩꯁꯦ ꯑꯃꯨꯛ ꯅꯝꯅꯔꯤ ꯃꯌꯥꯝꯁꯦ꯫ ꯍꯌꯤꯡꯁꯨ ꯄꯥꯏ, ꯍꯌꯤꯡ ꯌꯥꯎꯈꯤꯅꯤꯀꯣ ꯆꯥꯛꯈꯣꯝ ꯎꯞꯄꯗ꯫ ꯁꯤꯗ ꯑꯩꯈꯣꯏ ꯆꯥ ꯉꯥ ꯊꯣꯡꯕ ꯑꯃꯁꯨ ꯄꯨꯔꯛꯑꯦ꯫ ꯆꯦꯡꯒꯨꯝꯒ ꯉꯥ ꯊꯣꯡꯕ꯫ ꯉꯁꯥꯏ ꯈꯨꯠ ꯂꯩꯈꯣꯝ ꯈꯣꯠꯈꯤꯕ ꯈꯨꯠꯇꯨꯅ ꯆꯥꯗꯣꯏꯁꯦ ꯍꯥꯎꯋꯦ꯫ ꯇꯞ ꯇꯞꯅ ꯑꯗꯨꯝ ꯆꯥꯎꯀꯣ, ꯆꯥꯛ ꯏꯟꯖꯥꯡ ꯂꯩꯔꯤꯕꯅꯤꯅ, ꯑꯗꯨꯒ ꯌꯣꯡꯆꯥꯛ ꯃꯔꯨ ꯑꯃ ꯁꯥꯏꯖꯜꯂꯣ꯫ ꯏꯪꯇ꯭ꯔꯤꯛ ꯏꯪꯈꯔꯦ ꯆꯥꯛ ꯏꯟꯖꯥꯡꯁꯦ, ꯐꯦꯟꯁꯤꯅ꯫ ꯃꯨꯊꯠꯂꯣ ꯍꯥꯏꯔꯣ? ꯆꯥꯛ ꯏꯟꯖꯥꯡꯁꯦ ꯂꯣꯏ ꯏꯪꯊꯣꯛꯈ꯭ꯔꯦ꯫ ꯑꯩꯈꯣꯏ ꯆꯦ ꯏꯕꯥꯅꯤ ꯄꯨꯈꯝ ꯐꯖꯔꯦ ꯍꯧꯖꯤꯛ꯫ ꯍꯨꯟꯗꯣꯛꯈꯤꯕ ꯅꯠꯇꯦꯀꯣ, ꯇꯁꯦꯡꯅ ꯂꯣꯏꯈꯤꯕꯅꯤ꯫ ꯃꯌꯥꯝ, ꯉꯁꯤꯒꯤꯗꯤ ꯃꯤꯅꯤ ꯕ꯭ꯂꯣꯛꯁꯦ ꯃꯇꯥꯡ ꯑꯁꯤꯗ ꯂꯣꯏꯁꯤꯜꯂꯒꯦ꯫ ꯑꯩꯈꯣꯏ ꯆꯦ ꯍꯣꯏꯅ ꯀꯣꯜ ꯂꯤꯛ ꯀꯟ ꯐꯦꯡꯉꯤ꯫ ꯁꯤꯗ ꯑꯩꯈꯣꯏ ꯑꯗꯨꯝ ꯆꯥꯅ ꯐꯝꯃꯤ꯫ ꯑꯩꯅ ꯐꯤ ꯁꯨꯔꯤ꯫ ꯑꯩꯁꯨ ꯐꯤ ꯁꯨꯕꯁꯦ ꯂꯣꯏꯁꯤꯟꯈ꯭ꯔꯒꯦ꯫ ꯁꯤꯅ ꯍꯦꯝꯕꯣꯏꯗꯒꯤ ꯐꯥꯎꯔꯛꯄ ꯑꯩꯈꯣꯏꯒꯤ ꯍꯥꯎꯁꯤꯗ ꯑꯩꯉꯣꯟꯗ ꯐꯥꯎꯔꯛꯈꯤꯕ ꯁꯥꯏꯀꯜꯗꯨꯅꯤ꯫ ꯚꯤꯗꯤꯑꯣ ꯂꯣꯏꯁꯤꯜꯂꯗꯕꯅꯤ꯫ ꯕꯥꯏ, ꯑꯩꯈꯣꯏ ꯂꯣꯏꯁꯤꯜꯂꯒꯦ꯫ ꯕꯕꯥ ꯇꯧꯔꯝꯃꯨꯅꯦ꯫ ꯑꯩ ꯕꯕꯥ ꯇꯧꯔꯝꯃꯣ꯫ ꯌꯥꯕ꯭ꯔꯣ? ꯕꯕꯥ ꯇꯧꯔꯝꯕ ꯌꯥꯗ꯭ꯔꯣ? ꯍꯩ ꯆꯥꯕꯩꯅꯦ, ꯍꯩ ꯅꯠꯇꯦ ꯀꯩꯅꯣꯗꯣ꯫ ꯑꯥꯏꯁ ꯀ꯭ꯔꯤꯝ ꯍꯤꯒꯣꯛꯇꯨꯁꯨ ꯄꯨꯕꯩꯅꯦ꯫ ꯑꯥꯏꯁ ꯀ꯭ꯔꯤꯝ ꯍꯤꯒꯣꯛ꯫ ꯁꯨꯃꯥꯏꯅ ꯇꯧꯗꯅ ꯌꯥꯝ ꯆꯝꯅ ꯆꯩꯔꯥꯎꯕꯁꯦ ꯂꯣꯏꯁꯤꯟꯈ꯭ꯔꯦꯀꯣ ꯃꯌꯥꯝ꯫ ꯑꯗꯣ ꯑꯩꯈꯣꯏꯗꯣ, ꯑꯩꯈꯣꯏ ꯆꯦ ꯍꯣꯏ ꯌꯥꯎꯔꯤꯁꯦ ꯀꯩꯒꯤꯅꯣꯅ ꯈꯜꯂꯝꯒꯅꯤ꯫ ꯑꯩꯈꯣꯏ ꯆꯦ ꯍꯣꯏꯁꯦ ꯃꯣꯏ ꯌꯨꯝꯗ ꯆꯩꯔꯥꯎꯕ ꯌꯥꯗꯕꯒꯤ, ꯆꯩꯔꯥꯎꯗꯕꯒꯤ ꯑꯩꯈꯣꯏ ꯌꯨꯝꯗ ꯂꯥꯛꯑꯒ ꯑꯩꯈꯣꯏ ꯃꯥꯅ ꯀꯧꯔꯒ ꯌꯥꯎꯕꯅꯤ꯫ ꯐꯔꯦ ꯃꯌꯥꯝ, ꯑꯗꯨꯗꯤ ꯊꯥꯕꯜ ꯑꯃ ꯆꯠꯆꯔꯨꯈꯤꯒꯦ꯫